Hꯧjikti Ningthem kono pung on ole pum chik chikle asumna leiba kaya nungairaba yetpinaba misu leita asumna mabuk mara tappa leibak ama haibado howjikti oirare laimarembinasu ngasidi mamobu kaya nungshiraba masu ani ujarabadudana amukka hena henkre irainubu mana luna taujaba pung on kre laimarembigi thamoisu mama macha aduna pungsum hek sumkre numit khudingi macha anidu laimarembidana laudana lei irainugi manakta kayabu leiba phangjadri amana amuk lau amana amuk pamki nungsibana sungaurabani howjiksu darbar aduda laimarembina masu anidu nakan pamlaga tangbalduda phamli laibaki angam athau mayam ama kaukhattuna laibak asigi chawkhat thaurangi wari sanabani masuduta hotnabada lakliba angam athau mayam du sunokli laibaki wari na tongana thamkhraga masuda oina onchinduna leiri amuk mayam do onchilai isuse yadaduna tawani nakhoi gi apam bado hekta hairau ai tari ko laibaki angamba amana hairi imalai masisa hantak chahidi khulsigi oina phauthoksi yam thoktre phopot karakadabasu yamna thoknadrabanina karakpa ngamgadaba mandre mai ising nungshitki nungairabasu handak chahigidi phauthok leitabanina kamdausi ge haidana imalai mata hangatjabani laimarembi masu anidu noktuna lakna raga phauthokdrabadi loipot karaktaba taridana kamdauni haigi natra masu sana matha sanaduna leirambani mayamdu laimarembina kari hairakadagi khanbada adubu irai laina haidoraklabadudadi sor hondoknei nokmi maithong maka lamna leinei mamang thakta laimarembi yamna phatkidi chahi amada phauthokdrabasu mana haibu phaumasingdi loipot karaktaba yade aduna adumna amuk tawrakadra haidana mayamduna pakhatpani adubu howjikti laimarembi pung on khre prajabu hena nungshibagi mami tariba asumna sum tawrabadi karigi leibak mara tappoi masana nungshi chanana adum leirakpa tabani adubu thajadraduna wado amukka hairi adudi chahi simagi loipot karaklanu haina praja singta lauthokro hairibra laimarembi mayamda mamit yenglakte masuda nungshina noktuna adum yenglaga hoini karaklanu haibanine na hoibo adudi mathang chahida punna karakadoribra karau haijaribra handak phaubu inthina thokte mathang su tamba ngamde karaklanu chahi gi oina tausi handak thoktre handak piraklanu mathang thoi mathangi pifam thokpadu khakpiro praja miyamna wanabani phau thoktrabadi aina pura o haidana kadaidagi pirakadoribano toklo ngasigi laimarembigi matausi amukta ukhidri asumna mabuk pharamlabada harauna khiba khudingmak mahai mataududadi magi apamba hainingduna leiramba singdu hairi wafam amataga hangatjagi hantak mukti loidam oina thamliba chingado hundoktuna thambadu nungaijadi praja aikhoina sangjaduna kihom thabani khangdi puthok ama hekta puthokpa ngamnaba tawjage haibabu adu sophaina tawningba afaba puthokna bohonasi hai oirasu lei oirasu leipak ase chokhattaba yade chokhat thaurangi paikhalakpa thabak khudingda aina mateng pangani khudingmak ayaba pirabani tawbatabu aina yadaba ahenba ka henba thabakti tawrakan madu tawraklabadi cheirak phangani masulaknabada lakliba miyamduda ka hena onchiningdre haiba mayamna khangli matawdo aduna mahai wari watai khara khak tawnaramlaga haugatnakre darbar gi mi kainakre laimarembisu thaoina onchiludre masu anidu oina laknaduna leiriba
ꯆꯣꯛꯊꯕꯒ ꯈꯪꯗꯦ ꯇꯥꯟꯖꯥꯗꯨꯗ ꯃꯁꯨ ꯑꯃꯗꯤ ꯀꯞꯈꯠꯂꯛꯏ ꯅꯨꯄꯥꯗꯣ ꯏꯁꯨ ꯁꯅꯥ ꯀꯔꯤ ꯇꯧꯔꯕꯒꯦ ꯅꯪꯕꯣ ꯇꯣ ꯀꯞꯀꯅꯨꯁꯤ ꯕꯨꯕꯣꯛ ꯂꯩꯔꯤꯁꯤꯗꯤ ꯀꯗꯥꯏ ꯏꯁꯨ ꯁꯅꯥꯗꯤ ꯃꯅꯤꯅꯤ ꯅꯤꯡꯊꯦꯝ ꯁꯥꯒꯩ ꯑꯁꯤꯒꯤ ꯂꯟꯅꯤ ꯀꯞꯀꯅꯨꯀꯣ ꯏꯁꯨ ꯀꯞꯄ ꯌꯥꯗꯦ ꯏꯁꯨꯅ ꯀꯞꯄꯗꯣ ꯕꯨꯕꯣꯛ ꯇꯥꯕ ꯅꯨꯡꯉꯥꯏꯇꯦꯅꯦ ꯇꯣ ꯑꯗꯨꯕꯨ ꯑꯉꯥꯡꯗꯨ ꯀꯔꯤꯅꯣ ꯇꯣꯛꯎ ꯍꯥꯏꯕ ꯃꯥ ꯌꯥꯗ꯭ꯔꯤ ꯁꯨꯝ ꯃꯈꯥ ꯇꯥꯅ ꯁꯝꯊꯗꯨꯅ ꯀꯞꯂꯛꯏ ꯌꯥꯔꯛꯇ꯭ꯔꯕꯗꯨꯗ ꯃꯥꯅ ꯀꯧꯔꯛꯏ ꯍꯥꯏ ꯏꯃꯥꯒꯤ ꯁꯤꯖꯥ ꯏꯃꯥꯒꯤ ꯂꯩꯃ ꯁꯤꯖꯥ ꯇꯥꯔꯤꯕ꯭ꯔꯣ ꯏꯁꯨ ꯁꯅꯥ ꯀꯞꯂꯦ ꯑꯃꯨꯛꯇ ꯊꯦꯝꯂꯨ ꯂꯥꯎꯅꯦ ꯃꯃꯥꯅ ꯀꯧꯔꯛꯄ ꯇꯥꯕꯗ ꯏꯔꯩꯅꯨꯁꯨ ꯆꯦꯜꯂꯛꯏ ꯁꯦ ꯏꯁꯨ ꯁꯅꯥ ꯀꯞꯂꯦ ꯃꯕꯨꯛꯀ ꯂꯥꯝꯕ꯭ꯔꯥ ꯈꯪꯗꯦ ꯑꯃꯨꯛꯇ ꯄꯤꯊꯛꯂꯨꯁꯨ ꯏꯁꯨ ꯊꯣꯏꯕꯤꯁꯤꯃꯗꯤ ꯑꯩ ꯁꯨꯝ ꯄꯥꯝꯕꯤꯍꯧꯔꯒꯦ ꯅꯨꯡꯁꯤꯕꯅ ꯁꯦ ꯅꯃꯥꯗ ꯆꯠꯆꯔꯣ ꯍꯥꯏꯗꯨꯅ ꯄꯤꯔꯛꯏ ꯏꯔꯩꯅꯨꯅꯁꯨ ꯃꯆꯥꯅꯨꯄꯥꯗꯨ ꯂꯧꯁꯤꯜꯂꯤ ꯅꯨꯄꯤꯗꯨꯃꯗꯤ ꯂꯧꯍꯧꯔꯦ ꯑꯗꯨꯒ ꯄꯨꯗꯨꯅ ꯂꯥꯛꯏ ꯁꯩꯖꯥꯀꯥꯗ ꯑꯗꯨꯒ ꯃꯕꯨꯛꯇꯨ ꯄꯦꯟꯅ ꯄꯤꯊꯛꯏ ꯑꯃꯔꯣꯝꯗꯅ ꯉꯔꯥꯡ ꯄꯤꯕꯥꯔꯦꯜꯒ ꯅꯤꯡꯊꯦꯝꯒ ꯍꯥꯏꯅꯈꯤꯕꯒꯤ ꯃꯇꯨꯡ ꯏꯟꯅ ꯉꯁꯤꯁꯤ ꯈꯣꯏꯔꯤ ꯉꯥꯛꯄ ꯀꯣꯅꯨꯡꯗ ꯂꯥꯛꯀꯗꯧꯔꯤ ꯑꯗꯨꯕꯨ ꯄꯪꯆꯪ ꯆꯪꯂꯨꯕꯗꯤ ꯌꯥꯔꯣꯏ ꯈꯣꯏꯔꯤ ꯉꯥꯛꯄ ꯊꯋꯥꯏ ꯀꯠꯈ꯭ꯔꯦ ꯍꯥꯏꯔꯕꯁꯨ ꯃꯈꯣꯏ ꯈꯔ ꯑꯗꯨꯛꯇꯤ ꯂꯩꯔꯝꯒꯅꯤ ꯀꯔꯤꯒꯨꯝꯕ ꯃꯈꯣꯏ ꯑꯅꯤꯅ ꯆꯪꯂꯨꯕ ꯃꯇꯝꯗ ꯃꯈꯣꯏꯒꯤ ꯅꯤꯡꯊꯧꯔꯦꯜ ꯊꯋꯥꯏ ꯂꯧꯈꯤꯕꯅꯤ ꯍꯥꯏꯗꯅ ꯀꯤꯔꯒ ꯆꯦꯟꯈꯤꯒꯗꯧꯔꯤꯕ꯭ꯔꯥ ꯅꯠꯇ꯭ꯔꯒ ꯑꯣꯟꯁꯤꯟꯗꯨꯅ ꯇꯥꯟꯅꯔꯛꯀꯗꯧꯔꯤꯕ꯭ꯔꯥ ꯃꯗꯨꯁꯨ ꯈꯪꯕ ꯅꯠꯇ꯭ꯔꯤ ꯑꯗꯨꯕꯨ ꯆꯠꯇꯕꯗꯤ ꯌꯥꯗꯦ ꯀꯤꯅꯤꯡꯉꯥꯏꯗꯤ ꯑꯣꯏꯗꯦ ꯑꯗꯨꯅ ꯅꯨꯃꯤꯗꯥꯡ ꯋꯥꯏꯔꯝ ꯑꯣꯏꯁꯤꯜꯂꯛꯄ ꯑꯗꯨꯗ ꯄꯤꯕꯥꯔꯦꯜꯒ ꯅꯤꯡꯊꯦꯝꯒ ꯌꯥꯡꯒꯣꯏ ꯑꯃꯃꯝ ꯊꯧꯗꯣꯛꯇꯨꯅ ꯊꯣꯛꯂꯛꯏ ꯂꯝꯕꯤꯗ ꯂꯥꯛꯄꯗ ꯑꯅꯤꯗꯨ ꯋꯥꯔꯤꯁꯨ ꯁꯥꯟꯅꯔꯤ ꯄꯤꯕꯥꯔꯦꯜꯅ ꯐꯥꯒꯤ ꯇꯧꯔꯛꯄꯅꯤ ꯏꯇꯥꯎ ꯅꯤꯡꯊꯦꯝ ꯍꯣꯔꯦꯟ ꯈꯣꯏꯔꯤ ꯉꯥꯛꯄ ꯀꯣꯅꯨꯡ ꯌꯧ ꯂꯨꯔꯦꯜ ꯄꯨꯒꯦ ꯍꯣꯠꯅꯕꯗ ꯈꯣꯏꯔꯤ ꯉꯥꯛꯄꯒꯤ ꯑꯠꯇꯃꯥꯅ ꯇꯝꯅꯔꯛꯂꯕꯗꯤ ꯑꯩꯗꯤ ꯉꯝꯖꯔꯣꯏ ꯅꯪ ꯂꯩꯍꯧꯅꯤ ꯍꯥꯏꯔꯕꯁꯨ ꯂꯩꯖꯍꯧ ꯑꯩꯗꯤ ꯆꯦꯟꯖꯈꯤꯒꯦ ꯑꯗꯨꯛ ꯃꯤꯀꯤꯊꯤ ꯑꯣꯏꯔꯤꯕꯣꯏꯔꯦ ꯅꯍꯥꯛꯇꯤ ꯆꯦꯟꯖꯈꯣ ꯑꯩꯗꯤ ꯉꯁꯤꯒꯤ ꯅꯨꯃꯤꯠꯇ ꯂꯨꯔꯦꯜ ꯄꯨꯔꯛꯇꯅ ꯍꯜꯂꯔꯣꯏꯀꯣ ꯍꯛꯆꯥꯡ ꯑꯣꯏꯔꯤꯉꯩ ꯇꯥꯏꯕꯪ ꯇꯤꯜꯂꯤꯉꯩ ꯑꯩꯅ ꯊꯋꯥꯏ ꯂꯧꯈ꯭ꯔꯕ ꯃꯍꯥꯛꯄꯨ ꯅꯪꯅ ꯑꯃꯨꯛ ꯀꯤꯔꯨꯔꯤꯕ ꯑꯩꯒꯤ ꯏꯇꯥꯎꯅꯤ ꯍꯥꯏꯕꯗ ꯑꯣꯟꯊꯣꯛꯅ ꯄꯛꯆꯈꯤꯗ꯭ꯔꯦꯗ ꯉꯝꯖꯔꯣꯏ ꯑꯩꯕꯨ ꯀꯔꯤ ꯑꯣꯏꯅ ꯈꯟꯕꯒꯦ ꯅꯪꯅ ꯃꯥꯡꯗ ꯆꯠꯂꯣ ꯍꯥꯏꯔ ꯆꯠꯄ ꯇꯨꯡꯗ ꯂꯦꯞꯄꯣ ꯍꯥꯏꯔ ꯂꯦꯞꯄ ꯍꯧꯖꯤꯛꯁꯨ ꯅꯪꯅ ꯍꯥꯏꯗꯨꯅ ꯅꯇꯨꯡ ꯏꯜꯂꯛꯂꯤꯕ ꯑꯩꯁꯦ ꯅꯪꯒꯤ ꯒꯙꯥꯒꯨꯝꯕꯅꯤ ꯃꯥꯒꯤ ꯋꯥꯗꯨꯗ ꯅꯤꯡꯊꯦꯝꯗꯨ ꯋꯥꯟꯊꯈꯩ ꯅꯣꯛꯊꯣꯔꯛꯏ ꯑꯗꯨꯁꯨ ꯄꯤꯕꯥꯔꯦꯜꯅ ꯑꯃꯨꯛꯀ ꯐꯥꯒꯤ ꯇꯧꯔꯛꯏ ꯏꯇꯥꯎ ꯅꯪꯁꯦ ꯅꯁꯛ ꯀꯌꯥꯝ ꯐꯖꯊꯣꯛꯂꯤꯅꯤ ꯅꯣꯛꯄꯗꯨ ꯔꯥꯁꯤ ꯂꯩ ꯀꯞꯄꯁꯨ ꯐꯖꯩ ꯈ꯭ꯋꯥꯏꯗꯒꯤ ꯍꯦꯟꯅ ꯐꯖꯕ ꯍꯥꯏꯔꯒꯗꯤ ꯅꯪꯅ ꯈꯣꯏꯔꯤ ꯉꯥꯛꯄ ꯂꯨꯔꯦꯜ ꯁꯣꯏꯔꯝꯗꯥꯏꯒꯤ ꯈꯪꯂꯥꯎ ꯂꯥꯎꯈꯤꯕꯗꯨꯅ ꯍꯦꯟꯅ ꯄꯛꯆꯩꯅꯦ ꯇꯧꯕꯇꯕꯨ ꯃꯨꯟꯅ ꯌꯦꯡꯁꯤꯜꯂꯕꯗꯤ ꯌꯥꯝꯅ ꯀꯤꯀꯣ ꯐꯥꯒꯤ ꯇꯧꯒꯟꯕ ꯃꯇꯥꯎꯗꯨꯒꯤ ꯋꯥꯔꯤꯗ ꯅꯤꯡꯊꯦꯝ ꯉꯁꯤꯗꯤ ꯄꯨꯛꯂꯤ ꯄꯥꯏꯔꯤ ꯅꯣꯛꯄꯗ ꯊꯤꯅ ꯉꯥꯡꯒꯦꯔꯥ ꯐꯖꯅ ꯍꯥꯏꯒꯦꯔꯥ ꯁꯥꯎꯅꯤꯡꯗꯦ ꯐꯥꯒꯤꯅꯤ ꯈꯪꯉꯤ ꯑꯗꯨꯅ ꯅꯣꯛꯈꯤꯕꯁꯤꯅ ꯑꯁꯨꯝꯅ ꯄꯦꯟꯅꯒ ꯅꯣꯛꯈꯤꯗꯕ ꯀꯨꯏꯖꯔꯤ ꯐꯥꯒꯤ ꯇꯧꯈꯤꯗꯕꯁꯨ ꯀꯨꯏꯔꯤ ꯑꯗꯨꯕꯨ ꯋꯥꯈꯜꯅ ꯅꯧꯊꯣꯔꯛꯂꯕ ꯍꯛꯆꯥꯡꯅ ꯏꯪꯊꯔꯛꯂꯕ ꯀꯔꯤꯒꯤ ꯐꯥꯒꯤ ꯇꯧꯅꯤꯡꯂꯣꯏ ꯍꯛꯆꯥꯡ ꯅꯨꯡꯉꯥꯏꯅ ꯂꯩꯕ ꯃꯍꯧꯁꯥꯅꯤ ꯑꯗꯨꯅ ꯉꯁꯤꯗꯤ ꯄꯦꯟꯅ ꯅꯣꯛꯂꯤꯕꯅꯤ ꯑꯁꯨꯝꯅ ꯁꯨꯝ ꯂꯩꯔꯕꯗꯤ ꯄꯨꯟꯁꯤꯒ ꯁꯥꯡꯒꯗꯕ ꯃꯥꯜꯂꯤ ꯉꯁꯤꯗꯤ ꯃꯇꯥꯎ ꯅꯤꯡꯊꯦꯝꯒꯤ ꯃꯄꯥꯗꯒꯤ ꯄꯤꯕꯥꯔꯦꯜꯁꯨ ꯀꯌꯥ ꯅꯨꯡꯉꯥꯏꯅ ꯀꯣꯅꯨꯡ ꯑꯗꯨꯗ ꯂꯩꯖꯔꯕ ꯑꯗꯨꯕꯨ ꯄꯤꯕꯥꯔꯦꯜ ꯃꯥꯒꯤꯁꯨ ꯆꯥꯎꯔꯕ ꯃꯇꯦꯡ ꯑꯃꯗꯤ ꯌꯥꯎꯔꯤ ꯅꯤꯡꯊꯦꯝ ꯃꯥꯒꯤꯗꯃꯛ ꯃꯔꯨꯞ ꯑꯃꯅ ꯃꯔꯨꯞ ꯑꯃꯒꯤꯗꯃꯛ ꯊꯋꯥꯏ ꯈꯨꯕꯥꯛꯇ ꯍꯥꯞ ꯂꯥꯟꯊꯦꯡꯅꯖꯈꯤꯕ ꯁꯤꯔꯕꯁꯨ ꯌꯥꯔꯦ ꯈꯟ ꯅꯤꯡꯊꯦꯝꯒꯤꯗꯃꯛ ꯂꯥꯟꯐꯝꯗ ꯊꯋꯥꯏ ꯍꯛꯆꯥꯡ ꯊꯥꯗꯣꯛꯇꯨꯅ ꯂꯥꯟꯊꯣꯛꯅꯖꯈꯤ ꯃꯈꯣꯏ ꯑꯅꯤꯅ ꯁꯤꯟꯗꯨꯅ ꯏꯔꯩꯅꯨꯕꯨꯁꯨ ꯍꯤꯡꯅ ꯐꯪꯂꯝꯕꯅꯤ ꯀꯔꯤꯒꯨꯝꯕ ꯈꯣꯏꯔꯤ ꯉꯥꯛꯄ ꯃꯅꯥꯛꯇ ꯑꯁꯨꯝ ꯂꯩꯔꯝꯕ ꯊꯣꯛꯂꯕꯗꯤ ꯑꯆꯦꯡꯕ ꯇꯟꯖꯥ ꯂꯧꯔꯝꯕꯁꯨ ꯌꯥꯏ ꯑꯗꯨꯕꯨ ꯉꯁꯤꯗꯤ ꯄꯨꯡꯍꯥꯡ ꯍꯥꯡꯂꯦ ꯑꯃꯛꯄ ꯂꯩꯇ꯭ꯔꯕ ꯑꯇꯤꯌꯥꯒꯤ ꯃꯆꯨꯒꯨꯝ ꯅꯣꯡꯊꯥꯡ ꯁꯦꯟꯗ꯭ꯔꯒꯨꯝ ꯏꯁꯦꯡ ꯁꯦꯡꯅ ꯏꯉꯥꯟ ꯉꯥꯟꯅ ꯂꯩꯔꯤꯕ ꯅꯤꯡꯊꯦꯝꯒꯤ ꯄꯨꯟꯁꯤ ꯑꯁꯨꯝꯅ ꯏꯪꯅ ꯆꯤꯛꯅ ꯅꯨꯡꯉꯥꯏꯅ ꯑꯃꯨꯛꯇ ꯂꯩꯈꯤꯕ ꯌꯥꯎꯗ꯭ꯔꯤ ꯑꯗꯨꯕꯨ ꯈꯨꯕꯥꯛ ꯈꯨꯅꯝꯅꯤ ꯍꯥꯏꯕꯗꯨ ꯆꯨꯝꯂꯤꯕꯅꯤ ꯃꯤꯑꯣꯏꯕꯒꯤ ꯃꯄꯣꯛ ꯑꯃꯨꯛ ꯋꯥꯕ ꯑꯃꯨꯛ ꯅꯨꯡꯉꯥꯏꯕ ꯍꯧꯅꯁꯥꯅꯤ ꯅꯤꯡꯊꯦꯝ ꯃꯥꯒꯤ ꯃꯇꯧꯅ ꯒ꯭ꯌꯥꯟ ꯇꯥꯔꯝꯗ꯭ꯔꯕꯤ ꯃꯃꯥ ꯂꯩꯃꯔꯦꯝꯕꯤ ꯐꯥꯎꯕ ꯒ꯭ꯌꯥꯟ ꯇꯥꯍꯟꯈꯤꯕꯅꯤ ꯉꯁꯤꯗꯤ ꯒ꯭ꯌꯥꯟ ꯇꯥꯅ ꯍꯤꯡꯂꯤ
Mapa Ningthausu nongma nongmagi khara khara kankhatlaktuna haujikti masagi anabasu phare haiba yare. Hanana pung son son tharambani haujikna masado khara makai kankhatjare. Asumna pibarelga Ningthemga nungaiba wari sana sanaduna lakpada khoiri ngakpagi khul yaushinkiba khanghaudre. Adubu pung onni makhoina khallubaga tayonare khaziktasu natte yam tayonare. Khoiri ngakpabu makhoina thawai laukhibagi makhoibu ubada makhoida onchilakadra khallubani. Adubu mafam aduda leiramba makhoidudi pura phibam amada leiramle. Makhoi phauba masak khangdragum hanna phauba yenglakte. Ningthau pandraba leibak ama oirabanina magi magi thokpa magi magi chatpa laikot lairaida leibana leiba chaba phangdabagi machi machi angangna chingba kayasu kaptuna leiramliba. Makhoida yenglakpa phauba sangkhidre. Mado ubada Ningthemgi thamoida yam nungaitaba ama phaukhre. Khaziktasu natte sum lakpado machi machi khuding khatna chainabasu thokhawi. Konung changbada karam changkani pakhatlambado pakhatlaktre. Adugi mahut nungaitaba oina phaurakle. Adubu Lureldo hana puja sanglendagi laudaba yadabanina anido yangoi kanna thaujilai. Konung sumi itak taklamle yangoi dagi kumtharak anidu lai. Pibaril na hairi. Itaw Ningthem, konung asimi yamata laitra mali. Konung khuntak lanchiri makhol mawa amata tadre. Lainaram laroi kaiduna chenaramlani. Lan chokpa numit aduda ꯑꯩꯈꯣꯏꯅ ꯈꯨꯜ ꯑꯁꯤꯒꯤ ꯃꯤ ꯇꯨꯝꯅ ꯍꯥꯠꯈꯤꯕꯗꯤ ꯅꯠꯇꯦ ꯑꯗꯨꯕꯨ ꯃꯐꯝ ꯑꯁꯤꯗ ꯂꯥꯟ ꯂꯣꯏꯈ꯭ꯔꯕꯁꯨ ꯍꯟꯖꯤꯜꯂꯛꯄ ꯀꯤꯗꯨꯅ ꯍꯟꯖꯤꯜꯂꯛꯇꯕ ꯑꯣꯏꯒꯅꯤ ꯑꯁꯤꯅꯁꯨ ꯍꯦꯟꯅ ꯇꯥꯟ ꯆꯥꯔꯤ ꯑꯗꯨꯗꯤ ꯏꯇꯥꯎ ꯅꯤꯡꯊꯦꯝ ꯄꯨꯖꯥ ꯁꯪꯂꯦꯟ ꯑꯗꯨꯕꯨ ꯀꯗꯣꯝꯗ ꯂꯩꯕ ꯖꯥꯠꯅꯣ ꯊꯨꯅ ꯆꯪꯂꯒ ꯂꯨꯔꯦꯜ ꯑꯗꯨꯕꯨ ꯂꯧꯍꯧꯔꯁꯤ ꯅꯆꯜ ꯁꯛꯄꯤꯅ ꯃꯐꯝ ꯑꯗꯨ ꯇꯥꯛꯂꯛꯏ ꯑꯩꯒꯤ ꯏꯇꯨꯡ ꯏꯟꯅꯔꯧ ꯏꯇꯥꯎꯄꯤꯕ ꯑꯗꯨꯕꯨꯅꯦ ꯆꯦꯛꯁꯤꯟꯅ ꯂꯥꯛꯎ ꯀꯅꯥ ꯈꯪꯕ ꯀꯣꯅꯨꯡ ꯑꯁꯤꯗ ꯃꯤ ꯂꯩꯔꯝꯕꯁꯨ ꯑꯗꯨꯅ ꯆꯦꯛꯁꯤꯟꯗꯕ ꯌꯥꯗꯦ ꯆꯦꯛꯁꯤꯟꯅ ꯆꯠꯁꯤ ꯑꯌꯥꯎꯕ ꯈꯨꯠꯂꯥꯏ ꯂꯧꯊꯣꯛꯇꯨꯅ ꯄꯥꯏꯔꯛꯎ ꯍꯥꯏꯕꯒ ꯑꯅꯤꯗꯣ ꯊꯥꯡꯁꯥꯡ ꯑꯃꯃꯝ ꯂꯧꯊꯣꯔꯛꯇꯨꯅ ꯈꯨꯠꯄꯥꯏ ꯆꯦꯠꯅ ꯄꯥꯏꯔꯛꯏ ꯑꯗꯨꯒ ꯂꯥꯛꯏ ꯇꯨꯡ ꯃꯥꯡꯍꯟꯗꯨꯅ ꯑꯀꯣꯏꯕꯗꯨ ꯌꯦꯡꯖꯩ ꯃꯈꯣꯏ ꯑꯅꯤ ꯈꯛꯇ ꯑꯣꯏꯕꯒ ꯀꯣꯅꯨꯡ ꯑꯗꯨꯗ ꯀꯅꯥ ꯂꯩꯔꯝꯒꯅꯤ ꯈꯪꯗꯕꯒ ꯆꯦꯛꯁꯤꯟꯅ ꯂꯥꯛꯏ ꯄꯨꯖꯥ ꯁꯪꯂꯦꯟ ꯌꯧꯁꯤꯜꯂꯛꯂꯦ ꯇꯞꯅ ꯇꯞꯅ ꯏꯔꯩꯅꯨꯅ ꯀꯨꯞꯅ ꯇꯥꯛꯂꯛꯈꯤꯕ ꯃꯐꯝ ꯑꯗꯣꯝꯗ ꯂꯥꯛꯄꯅꯤ ꯎꯔꯦ ꯂꯥꯞꯇꯛ ꯁꯪꯂꯦꯟ ꯄꯤꯛꯇꯛ ꯇꯧꯕ ꯑꯃ ꯂꯩꯔꯤꯕꯗꯨ ꯉꯁꯤꯗꯤ ꯏꯍꯥꯡ ꯍꯥꯡꯂꯦ ꯀꯅꯥꯁꯨ ꯂꯩꯔꯝꯗ꯭ꯔꯦ ꯑꯗꯨꯅ ꯁꯪꯂꯦꯟ ꯑꯗꯨ ꯎꯕꯒ ꯅꯤꯡꯊꯦꯝ ꯆꯦꯟꯗꯨꯅ ꯂꯥꯛꯏ ꯁꯪꯂꯦꯟꯗꯨ ꯍꯦꯛ ꯌꯧꯕꯒ ꯊꯣꯡꯗꯨ ꯊꯨꯅ ꯀꯥꯎꯈꯥꯏꯔꯒ ꯍꯥꯡꯗꯨꯅ ꯃꯅꯨꯡꯗ ꯆꯪꯂꯛꯏ ꯏꯃꯝꯁꯨ ꯃꯝꯂꯝꯂꯦ ꯑꯗꯨꯕꯨ ꯃꯝꯁꯨꯛ ꯃꯝꯁꯨꯛ ꯇꯧꯔꯤꯕ ꯃꯔꯛꯇꯨꯗ ꯆꯪꯁꯤꯟꯗꯨꯅ ꯃꯩꯔꯥ ꯑꯃꯈꯛ ꯆꯝꯈꯠꯂꯨꯏ ꯃꯩ ꯉꯥꯟꯅ ꯊꯥꯟꯒꯠꯂꯤ ꯃꯗꯨ ꯍꯦꯛ ꯊꯥꯡꯒꯠꯄꯒꯗꯤ ꯅꯤꯡꯊꯦꯝ ꯑꯀꯤꯕꯒꯤ ꯃꯁꯛ ꯑꯣꯏꯈ꯭ꯔꯦ ꯂꯩꯄꯥꯛ ꯂꯩꯄꯥꯛ ꯈꯨꯗꯤꯡꯒꯤ ꯅꯤꯡꯊꯧ ꯂꯨꯔꯦꯜꯁꯤꯡꯗꯨ ꯌꯥꯟ ꯌꯥꯟꯗꯨꯅ ꯊꯝꯂꯝꯂꯤꯕ ꯑꯁꯨꯝꯅꯒ ꯊꯝꯖꯔꯤ ꯅꯤꯡꯊꯦꯝ ꯀꯣꯅꯨꯡꯗꯗꯤ ꯑꯗꯨꯕꯨ ꯈꯖꯤꯛ ꯐꯠꯇꯕ ꯃꯤꯁꯤꯅ ꯇꯣꯉꯥꯜꯂꯦ ꯍꯥꯏꯕꯁꯤꯗꯤ ꯃꯁꯤꯅ ꯃꯌꯦꯛ ꯁꯦꯡꯅ ꯇꯥꯛꯂꯤ ꯑꯗꯨꯕꯨ ꯀꯨꯏꯊꯔꯨꯗ꯭ꯔꯦ ꯉꯩꯍꯥꯛ ꯑꯉꯛꯄ ꯐꯤꯕꯝ ꯑꯗꯨ ꯌꯦꯡꯂꯨꯔꯕꯁꯨ ꯂꯨꯔꯦꯜꯁꯤꯡ ꯑꯗꯨꯒꯤ ꯃꯔꯛꯇ ꯊꯨꯅ ꯏꯔꯩꯅꯨꯒꯤ ꯃꯃꯥ ꯃꯄꯥꯒꯤ ꯂꯨꯔꯦꯜꯗꯨ ꯊꯤꯔꯛꯏ ꯑꯅꯤꯗꯨ ꯇꯣꯉꯥꯟꯅ ꯄꯨꯟꯅ ꯂꯩꯔꯝꯂꯦ ꯃꯗꯨ ꯍꯦꯛ ꯐꯪꯕꯒ ꯅꯤꯡꯊꯦꯝ ꯐꯤ ꯑꯃ ꯄꯨꯊꯣꯔꯛꯇꯨꯅ ꯌꯣꯝꯁꯤꯟꯈ꯭ꯔꯦ ꯑꯅꯤꯃꯛ ꯑꯗꯨꯒ ꯃꯈ꯭ꯋꯥꯡꯗ ꯌꯦꯞꯁꯤꯟꯈ꯭ꯔꯦ ꯆꯦꯠꯅ ꯄꯨꯟꯁꯤꯜꯂꯛꯏ ꯑꯗꯨꯒ ꯃꯅꯨꯡꯗꯒꯤ ꯊꯨꯅ ꯊꯣꯛꯂꯛꯏ ꯏꯇꯥꯎꯄꯤꯕ ꯊꯨꯅ ꯍꯜꯂꯁꯤ ꯂꯩꯔꯝꯂꯕ꯭ꯔꯥ ꯂꯨꯔꯦꯜ ꯑꯗꯣ ꯍꯣꯏ ꯏꯇꯥꯎ ꯄꯨꯖꯔꯛꯂꯤ ꯈ꯭ꯋꯥꯡꯗ ꯌꯦꯞꯂꯛꯂꯤꯕ ꯑꯁꯤꯅꯤ ꯆꯠꯁꯤ ꯁꯤ ꯍꯥꯏꯅꯗꯨꯅ ꯑꯅꯤꯗꯨ ꯊꯣꯛꯂꯛꯏ ꯀꯣꯅꯨꯡꯗꯨ ꯂꯥꯟꯊꯣꯛꯅꯕ ꯍꯣꯠꯅꯔꯛꯂꯤ ꯐꯅ ꯁꯥꯡꯅ ꯃꯈꯣꯡꯅ ꯊꯣꯛꯂꯛꯏ ꯌꯥꯡꯒꯣꯏ ꯊꯅꯝꯂꯤꯕ ꯑꯗꯨꯁꯨ ꯈꯖꯤꯛꯇꯤ ꯂꯥꯞꯂꯤ ꯑꯗꯨꯕꯨ ꯍꯥꯊꯨ ꯍꯥꯊꯨꯒ ꯊꯣꯛꯂꯛꯄꯗ ꯀꯔꯤꯅꯣꯃꯗ ꯑꯅꯤꯃꯛ ꯈꯪꯄ꯭ꯔꯦꯛ ꯈꯪꯅ ꯆꯞ ꯆꯞ ꯂꯦꯞꯄꯤ ꯑꯉꯥꯎꯕꯤꯁꯨ ꯃꯥꯟꯕꯤ ꯅꯨꯄꯤ ꯑꯃ ꯃꯐꯤ ꯃꯔꯣꯜ ꯏꯃꯣꯠ ꯃꯣꯠ ꯂꯩꯔꯝꯂꯤꯕ ꯃꯈꯣꯏ ꯑꯅꯤ ꯎꯕꯗ ꯃꯈꯣꯏ ꯑꯅꯤꯒꯤ ꯃꯅꯥꯛꯇ ꯁꯨꯝ ꯆꯪꯁꯤꯜꯂꯛꯂꯤꯕ ꯄꯤꯕꯥꯔꯦꯜꯒ ꯅꯤꯡꯊꯦꯝꯒ ꯃꯨꯟꯅ ꯌꯦꯡꯅꯩ ꯑꯗꯨꯕꯨ ꯃꯅꯥꯛ ꯌꯧꯁꯤꯜꯂꯛꯇ꯭ꯔꯤꯉꯩ ꯅꯤꯡꯊꯦꯝꯅ ꯂꯥꯎꯗꯨꯅ ꯅꯍꯥꯛ ꯀꯅꯥꯅꯣ ꯍꯥꯏꯌꯨ
ꯅꯍꯥꯛ ꯃꯐꯝ ꯑꯁꯤꯗ ꯀꯩꯗꯧꯔꯝꯂꯤꯕꯅꯣ? ꯅꯪꯕꯨ ꯋꯥꯈꯜ ꯇꯥꯕꯤꯔꯥ ꯅꯠꯇ꯭ꯔꯒ ꯋꯥꯈꯜ ꯆꯣꯏꯔꯕꯤꯔꯥ? ꯐꯤꯕꯝ ꯑꯁꯤꯒ ꯀꯔꯤꯒꯤꯅꯣ ꯑꯩꯈꯣꯏ ꯑꯅꯤꯒꯤ ꯏꯅꯥꯛꯇ ꯁꯨꯝ ꯆꯪꯁꯤꯜꯂꯛꯂꯤꯕ? ꯁꯨꯝ ꯅꯛꯁꯤꯜꯂꯛꯂꯕ ꯀꯥꯟꯗꯗꯤ ꯅꯨꯄꯤ ꯑꯗꯨ ꯃꯌꯦꯛ ꯁꯦꯡꯂꯛꯂꯒꯨꯝ ꯃꯁꯛ ꯑꯗꯨꯁꯨ ꯈꯪꯂꯛꯂꯤ꯫ ꯅꯤꯡꯊꯦꯝ ꯅꯨꯄꯤꯗꯨꯗ ꯍꯦꯟꯅ ꯉꯛꯅ ꯌꯦꯡꯉꯤ꯫ ꯅꯨꯄꯤ ꯑꯗꯨ ꯑꯇꯩ ꯀꯅꯥ ꯅꯠꯇꯦ, ꯂꯩꯃ ꯌꯥꯏꯅꯤ, ꯈꯣꯏꯔꯤ ꯉꯥꯛꯄꯒꯤ ꯅꯨꯄꯤ ꯌꯥꯏꯃ꯫ ꯐꯤꯕꯝꯗꯨ ꯌꯥꯝꯅ ꯑꯣꯜꯂꯤ꯫ ꯃꯐꯤ ꯃꯔꯣꯜ ꯏꯃꯣꯠ ꯃꯣꯠ ꯃꯣꯇꯥꯏ ꯁꯨꯗꯥꯏꯅꯔꯒ ꯍꯦꯛ ꯌꯦꯡꯕꯗ ꯑꯉꯥꯎꯕꯤꯁꯨ ꯃꯥꯜꯂꯨꯔꯦ꯫ ꯑꯗꯨꯕꯨ ꯅꯤꯡꯊꯦꯝ ꯎꯕꯗ ꯃꯅꯥꯛꯇ ꯆꯪꯁꯤꯜꯂꯛꯇꯨꯅ ꯆꯞ ꯂꯦꯞꯂꯒ ꯃꯄꯤ ꯁꯤꯟꯊꯔꯛꯏ꯫ ꯐꯤꯕꯝꯗꯨ ꯍꯛꯆꯥꯡꯗꯨ ꯈ꯭ꯌꯥꯎ ꯆꯨꯡꯉꯤ꯫ ꯀꯞꯅ ꯀꯞꯅ ꯇꯞꯅ ꯍꯥꯏꯔꯛꯏ, ꯅꯤꯡꯊꯦꯝ, ꯅꯪꯅ ꯄꯨꯈꯤꯕ ꯑꯩꯒꯤ ꯏꯄꯨꯔꯣꯏꯕꯒꯤ ꯂꯣꯔꯦꯜ ꯑꯗꯣ ꯑꯩꯒꯤ ꯏꯐꯝꯗ ꯑꯃꯨꯛꯇ ꯁꯤꯟꯅꯕꯤꯌꯨꯕ꯫ ꯃꯥꯕꯨ ꯎꯗꯕꯗ ꯑꯩ ꯉꯥꯎꯔꯦ꯫ ꯅꯨꯡꯁꯤꯕ ꯂꯥꯏꯅꯤꯡꯊꯧ ꯃꯥꯒꯤ ꯁꯛꯇꯝꯗꯣ ꯑꯃꯨꯛꯇ ꯌꯦꯡꯖꯒꯦ꯫ ꯂꯣꯔꯦꯜ ꯑꯗꯨ ꯏꯅꯥꯛꯇ ꯊꯝꯖꯒꯦ, ꯑꯃꯨꯛꯇ ꯄꯤꯕꯤꯌꯨꯕ ꯅꯤꯡꯊꯦꯝ꯫ ꯃꯐꯤ ꯑꯗꯨꯅ ꯐꯤꯒꯥꯎ ꯁꯥꯅ ꯃꯄꯨꯔꯣꯏꯕꯒꯤ ꯂꯣꯔꯦꯜ ꯄꯤꯌꯨ ꯍꯥꯏꯅ ꯅꯤꯔꯛꯂꯤꯕ ꯅꯤꯡꯊꯦꯝ ꯀꯔꯤ ꯈꯨꯝꯒꯅꯤ ꯃꯤꯀꯨꯞꯁꯤꯗ ꯊꯃꯣꯏꯗ ꯌꯦꯛꯅꯔꯝꯕ ꯈꯨꯗꯤꯡꯁꯨ ꯃꯥꯡꯈ꯭ꯔꯤ꯫ ꯃꯇꯧ ꯑꯁꯤꯅ ꯍꯦꯟꯅ ꯅꯤꯡꯊꯦꯝꯒꯤ ꯊꯃꯣꯏ ꯁꯣꯛꯍꯜꯂꯤ꯫ ꯃꯈꯣꯏꯗꯤ ꯇꯣꯜꯂꯕꯤꯅꯤ, ꯁꯣꯜꯂꯕꯤꯅꯤ꯫ ꯃꯍꯥꯛꯅꯕꯨ ꯃꯈꯣꯏꯗ ꯀꯔꯤꯕꯨ ꯇꯧꯕ ꯉꯝꯂꯛꯈꯤꯅꯤ? ꯅꯤꯡꯊꯦꯝ, ꯑꯩꯒꯤ ꯋꯥꯁꯦ ꯅꯪꯅ ꯌꯥꯕꯤꯌꯨ꯫ ꯑꯇꯩ ꯑꯍꯦꯟꯕ ꯍꯥꯏꯖꯔꯣꯏ꯫ ꯂꯥꯏꯅꯤꯡꯊꯧꯒꯤ ꯂꯣꯔꯦꯜ ꯑꯗꯨꯗ ꯄꯤꯕꯤꯌꯨꯅꯦ ꯅꯤꯡꯊꯦꯝ꯫ ꯃꯇꯧ ꯑꯗꯨꯗ ꯅꯨꯡꯉꯥꯏꯇ꯭ꯔ ꯃꯥꯜꯂꯤ꯫ ꯈꯨꯝꯂꯛꯏ ꯅꯤꯡꯊꯦꯝꯁꯨ, ꯁꯣꯏꯗꯅ ꯄꯤꯒꯅꯤ, ꯋꯥꯔꯨꯒꯅꯨ꯫